ꯃꯅꯤꯄꯨꯔ ꯇꯣꯞ ꯆꯦꯅꯦꯜꯗꯒꯤ ꯉꯁꯤ ꯐꯣꯡꯈꯤꯕ ꯅꯨꯡꯗꯥꯡꯋꯥꯏꯔꯝ ꯐꯣꯡꯕ ꯆꯦꯐꯣꯡꯁꯤꯡꯗꯒꯤ ꯃꯔꯨꯑꯣꯏꯕ ꯏ-ꯄꯥꯎꯁꯤꯡ ꯈꯣꯝꯒꯠꯆꯔꯀꯥꯟꯗ ꯁꯤꯌꯔ ꯇꯧꯖꯒꯦ꯫ ꯑꯍꯥꯟꯕꯃꯛꯇꯗ ꯃꯌꯥꯝ ꯃꯅꯤꯄꯨꯔꯒꯤ ꯋꯥꯡꯃꯗ ꯑꯃꯁꯨꯡ ꯏꯟꯗꯤꯌꯥꯒꯤ ꯋꯥꯡꯃꯗ ꯊꯣꯛꯄ ꯊꯧꯗꯣꯛ ꯋꯥꯊꯣꯛꯁꯤꯡ ꯑꯣꯏꯅ ꯑꯅꯝꯕ ꯑꯣꯏꯅ ꯂꯧꯈꯠꯆꯔꯀꯥꯟꯗ ꯃꯌꯥꯝꯗ ꯁꯤꯌꯔ ꯇꯧꯖꯕꯅꯤ꯫ ꯑꯗꯨꯒ ꯂꯣꯏꯁꯤꯜꯂꯛꯄꯗ ꯃꯅꯤꯄꯨꯔꯒꯤ ꯑꯣꯏꯕ ꯀꯟꯇꯦꯟ ꯃꯆꯥ ꯑꯃꯈꯛꯇꯪ ꯗꯦꯜꯂꯤꯗ ꯌꯨ ꯊꯛꯄ ꯌꯥꯕꯒꯤ ꯆꯍꯤ 25 ꯑꯣꯏꯔꯝꯕꯗꯨ 21ꯗ ꯍꯟꯊꯈ꯭ꯔꯦ꯫ ꯗꯦꯜꯂꯤꯗ ꯄꯥꯜꯂꯤꯕ AAP ꯂꯩꯉꯥꯛꯅ ꯅꯤꯡꯊꯧꯀꯥꯕ ꯅꯨꯃꯤꯠꯇ ꯑꯅꯧꯕ ꯑꯦꯛꯁꯥꯏꯖ ꯄꯣꯂꯤꯁꯤ ꯑꯃ ꯁꯦꯝꯗꯨꯅ ꯌꯨ ꯊꯛꯄ ꯌꯥꯕꯒꯤ ꯆꯍꯤ 25 ꯑꯣꯏꯔꯝꯕꯗꯨ 21ꯗ ꯍꯟꯊꯈ꯭ꯔꯦ꯫ ꯆꯤꯐ ꯃꯤꯅꯤꯁꯇꯔ ꯑꯔꯕꯤꯟꯗ ꯀꯦꯖꯔꯤꯋꯥꯜꯅ ꯍꯥꯏꯕꯗ ꯑꯦꯛꯁꯥꯏꯖ ꯔꯤꯐꯣꯔꯝ ꯑꯁꯤꯅ ꯌꯨꯒꯤ ꯃꯥꯐꯤꯌꯥꯗ ꯑꯆꯧꯕ ꯆꯩꯊꯦꯡ ꯑꯃ ꯁꯣꯏꯗꯅ ꯄꯤꯒꯅꯤ꯫ ꯑꯗꯨꯕꯨ ꯂꯧꯔꯤꯕ ꯐꯤꯔꯦꯞ ꯑꯁꯤꯅ ꯑꯣꯄꯣꯖꯤꯁꯟꯁꯤꯡꯗꯒꯤ ꯌꯥꯅꯤꯡꯗꯕꯒꯤ ꯏꯍꯧ ꯑꯃ ꯀꯟꯅ ꯂꯥꯛꯂꯤ꯫ ꯅ꯭ꯌꯨ ꯗꯦꯜꯂꯤ, BJP president ꯑꯥꯗꯦꯁ ꯒꯨꯞꯇꯥꯅ ꯍꯥꯏꯈꯤꯕ, ꯃꯍꯥꯛꯀꯤ ꯄꯥꯔꯇꯤꯅ ꯒꯣꯚꯔꯅꯔ ꯑꯅꯤꯜ ꯕꯥꯏꯖꯥꯜ ꯎꯅꯗꯨꯅ ꯄꯣꯂꯤꯁꯤ ꯑꯁꯤꯒꯤ ꯃꯥꯌꯣꯛꯇ ꯄ꯭ꯔꯣꯇꯦꯁ ꯇꯧꯒꯅꯤ꯫ ꯄꯣꯂꯤꯁꯤ ꯑꯁꯤꯅ ꯌꯨ ꯍꯦꯟꯅ ꯌꯣꯜꯍꯟꯒꯅꯤ꯫ ꯃꯁꯤꯅ ꯊꯧꯑꯣꯡ ꯑꯁꯤꯅ ꯍꯦꯟꯒꯠꯍꯟꯕꯗ ꯅꯠꯇꯅ ꯅꯍꯥꯁꯤꯡꯕꯨ ꯃꯥꯡꯍꯟꯒꯅꯤ꯫ ꯅꯨꯄꯤꯗ ꯆꯠꯊꯕ ꯀ꯭ꯔꯥꯏꯝ ꯍꯦꯜꯍꯟꯕꯇ ꯅꯠꯇꯅ ꯗꯦꯜꯂꯤꯕꯨ ꯇꯪꯗꯨ ꯂꯩꯇꯥꯗꯕ ꯃꯐꯝ ꯑꯃ ꯑꯣꯏꯍꯜꯂꯒꯅꯤ꯫ ꯃꯔꯝ ꯑꯁꯤꯅ ꯌꯨ ꯊꯛꯄꯒꯤ ꯆꯥꯡ ꯍꯟꯊꯍꯟꯒꯗꯕꯅꯤ ꯍꯥꯏꯅ ꯃꯈꯥ ꯇꯥꯈꯤ꯫ ꯀꯣꯡꯒ꯭ꯔꯦꯁ ꯄ꯭ꯔꯁꯤꯗꯦꯟꯠ ꯑꯅꯤꯜ ꯀꯨꯃꯥꯔꯅ ꯍꯥꯏꯈꯤ, ꯌꯨ ꯊꯛꯄꯒꯤ ꯆꯍꯤ ꯍꯟꯊꯍꯟꯕ, ꯌꯨꯒꯤ ꯗꯨꯀꯥꯟ ꯄ꯭ꯔꯤꯚꯦꯇꯥꯏꯖ ꯇꯧꯕꯗ ꯗꯦꯜꯂꯤꯕꯨ ꯃꯌꯥꯏ ꯀꯥꯕ ꯆꯤꯟꯖꯥꯛꯀꯤ ꯀꯣꯅꯨꯡ ꯑꯣꯏꯍꯟꯕ ꯅꯠꯇꯅ ꯀꯔꯤꯒꯨꯝꯕ ꯑꯐꯕ ꯑꯑꯣꯟꯕ ꯑꯃꯠꯇ ꯄꯨꯔꯛꯄ ꯉꯝꯂꯣꯏ ꯍꯥꯏꯅꯁꯨ ꯄꯥꯎ ꯑꯁꯤꯅ ꯃꯈꯥ ꯇꯥꯈꯤ꯫ ꯑꯃꯁꯨꯡ ꯇꯥꯕꯗ ꯌꯥꯝꯅ ꯂꯥꯏꯕꯛ ꯊꯤꯕ ꯄꯥꯎ ꯑꯃꯅ, ꯅ꯭ꯌꯨ ꯌꯣꯔꯛ ꯇ꯭ꯔꯦꯟ ꯃꯅꯨꯡꯗ ꯑꯦꯁꯤꯌꯥꯒꯤ ꯅꯨꯄꯤ ꯑꯃꯗ ꯅꯨꯄꯥ ꯑꯃꯅ ꯃꯄꯥꯟ ꯊꯣꯛꯆꯤꯟꯈ꯭ꯔꯦ꯫ ꯊꯃꯣꯏ ꯌꯥꯝꯅ ꯁꯣꯛꯅꯤꯡꯉꯥꯏ ꯑꯣꯏꯕ ꯊꯧꯗꯣꯛ ꯑꯣꯏꯅ ꯅ꯭ꯌꯨ ꯌꯣꯔꯛ ꯁꯤꯇꯤꯗ ꯀ꯭ꯋꯤꯟ ꯕꯥꯎꯟ F train ꯑꯃꯒꯤ ꯃꯅꯨꯡꯗ ꯃꯁꯥꯒꯤ ꯆꯍꯤ 25ꯔꯣꯝ ꯁꯨꯔꯕꯤ ꯑꯃꯦꯔꯤꯀꯥꯗ ꯂꯩꯕꯤ ꯑꯦꯁꯤꯌꯥꯒꯤ ꯅꯨꯄꯤ ꯑꯃꯗ ꯅꯨꯄꯥ ꯑꯃꯅ ꯃꯄꯥꯟ ꯊꯣꯛꯆꯤꯟꯈ꯭ꯔꯦ꯫ ꯍꯧꯈꯤꯕ ꯊꯥꯡꯖ ꯅꯨꯃꯤꯠꯀꯤ ꯅꯨꯡꯊꯤꯜ ꯄꯨꯡ 1:30ꯔꯣꯝ ꯇꯥꯕ ꯃꯇꯝꯗ ꯚꯤꯛꯇꯤꯝ ꯑꯣꯏꯔꯤꯕꯤ ꯅꯨꯄꯤ ꯑꯗꯨꯅ ꯇ꯭ꯔꯦꯟꯗ ꯇꯣꯡꯗꯨꯅ ꯆꯠꯂꯤꯉꯩꯗ ꯅꯨꯄꯥ ꯑꯃꯅ ꯇ꯭ꯔꯦꯟ ꯃꯅꯨꯡꯗꯨꯗ ꯃꯍꯥꯛꯀꯤ ꯃꯅꯥꯛꯇ ꯅꯛꯅ ꯆꯪꯁꯤꯜꯂꯛꯇꯨꯅ ꯂꯦꯞꯂꯝꯃꯤ꯫ ꯅꯨꯄꯥ ꯑꯗꯨ ꯐꯤ ꯑꯃꯨꯕ ꯉꯥꯛꯇ ꯁꯦꯠꯂꯤ꯫ ꯅꯨꯄꯥ ꯑꯗꯨꯒꯤ ꯃꯑꯣꯡ ꯃꯇꯧꯗꯨꯗ ꯍꯩꯅꯔꯛꯇ꯭ꯔꯗꯨꯅ ꯚꯤꯛꯇꯤꯝ ꯑꯣꯏꯔꯤꯕꯤ ꯅꯨꯄꯤ ꯑꯗꯨꯅ ꯃꯥꯒꯤ ꯌꯦꯠꯂꯣꯝ ꯊꯪꯕꯗ ꯃꯐꯝ ꯈꯔ ꯍꯣꯡꯗꯣꯛꯇꯨꯅ ꯐꯝꯈꯤ ꯍꯥꯏꯔꯤ꯫ ꯆꯥꯎꯔꯥꯛꯅ ꯆꯍꯤ 60ꯔꯣꯝ ꯑꯣꯏꯒꯗꯕ ꯅꯨꯄꯥ ꯑꯗꯨꯅ ꯅꯨꯄꯤ ꯑꯗꯨꯒꯤ ꯈꯥꯎ ꯑꯃꯗꯤ ꯖꯦꯀꯦꯠ ꯊꯨꯡꯅ ꯃꯄꯥꯟ ꯊꯣꯛꯆꯤꯜꯂꯝꯃꯤ꯫ ꯊꯧꯗꯣꯛ ꯑꯁꯤꯒꯤ ꯃꯇꯥꯡꯗ ꯚꯤꯛꯇꯤꯝ ꯑꯣꯏꯔꯤꯕꯤ ꯅꯨꯄꯤ ꯑꯁꯤꯅ ꯃꯉꯣꯟꯗ ꯍꯔꯥꯁꯃꯦꯟ ꯄꯤꯕꯒꯤꯗꯃꯛ ꯄꯨꯂꯤꯁꯇ ꯀꯦꯁ ꯑꯃ ꯐꯥꯏꯜ ꯇꯧꯈ꯭ꯔꯦ꯫ ꯊꯧꯗꯣꯛ ꯑꯁꯤꯒ ꯃꯔꯤ ꯂꯩꯅꯅ ꯄꯨꯂꯤꯁꯅ ꯊꯤꯖꯤꯟ ꯍꯨꯝꯖꯤꯟꯕꯒꯤ ꯊꯕꯛ ꯆꯠꯊꯔꯤ ꯍꯥꯏꯅ ꯅ꯭ꯌꯨ ꯌꯣꯔꯛ ꯄꯨꯂꯤꯁꯅ ꯃꯈꯥ ꯇꯥꯅ ꯐꯣꯡꯗꯣꯛꯈ꯭ꯔꯦ ꯍꯥꯏꯅꯁꯨ ꯄꯥꯎ ꯑꯃ ꯃꯈꯥ ꯇꯥꯔꯤ꯫ ꯑꯇꯣꯞꯄ ꯄꯥꯎ ꯑꯃꯅ, ꯆꯍꯤ 2ꯒꯤ ꯃꯇꯨꯡꯗ ꯏꯟꯗꯤꯌꯥ ꯑꯃꯁꯨꯡ ꯄꯥꯀꯤꯁꯇꯥꯟ ꯏꯟꯗꯁ ꯏꯁꯤꯡꯒꯤ ꯃꯇꯥꯡꯗ꯫ ꯆꯍꯤ 2ꯒꯤ ꯃꯇꯨꯡꯗ ꯏꯟꯗꯤꯌꯥ ꯑꯃꯁꯨꯡ ꯄꯥꯀꯤꯁꯇꯥꯟ ꯑꯅꯤꯅ ꯄꯔꯃꯦꯅꯦꯟꯠ ꯏꯟꯗꯁ ꯀꯃꯤꯁꯟ, PICꯒꯤ ꯃꯈꯥꯗ ꯅ꯭ꯌꯨ ꯗꯦꯜꯂꯤꯗ ꯋꯥꯔꯤ ꯁꯥꯕ ꯍꯧꯈ꯭ꯔꯦ꯫ ꯅꯨꯃꯤꯠ ꯅꯤꯅꯤꯒꯤ ꯑꯣꯏꯕ ꯃꯤꯐꯝ ꯑꯁꯤ ꯆꯍꯤ 2ꯒ ꯃꯈꯥꯏ ꯂꯦꯞꯂꯨꯔꯕ ꯃꯇꯨꯡꯗ ꯍꯧꯈꯤꯕꯅꯤ꯫ ꯅꯤꯡꯁꯤꯡꯕ ꯌꯥꯏ, ꯄꯨꯜꯋꯥꯃꯥꯗ ꯇꯧꯔꯛꯈꯤꯕ ꯇꯦꯔꯣꯔꯤꯁ ꯑꯦꯇꯦꯛ ꯑꯗꯨꯒꯤ ꯃꯇꯨꯡꯗ ꯏꯟꯗꯤꯌꯥꯅ ꯕꯥꯂꯥꯀꯣꯠ ꯁꯔꯖꯤꯀꯦꯜ ꯁ꯭ꯇ꯭ꯔꯥꯏꯛ ꯆꯠꯊꯈꯤꯕ ꯑꯗꯨꯗꯒꯤ ꯆꯍꯤꯒꯤ ꯑꯣꯏꯅ ꯋꯥꯔꯤ ꯁꯥꯟꯅꯕ ꯑꯁꯤ ꯂꯦꯞꯈꯤꯕꯅꯤ꯫ ꯏꯟꯗꯤꯌꯥꯒꯤ ꯑꯣꯏꯅ ꯀꯃꯤꯁꯅꯔ ꯏꯟꯗꯁ ꯄ꯭ꯔꯗꯤꯞ ꯀꯨꯃꯥꯔ ꯁꯨꯀꯦꯅ ꯂꯨꯆꯤꯡꯒꯅꯤ, ꯑꯗꯨꯒ ꯄꯥꯀꯤꯁꯇꯥꯟꯒꯤꯅ ꯁꯦꯠ ꯃꯨꯍꯝꯃꯗ ꯃꯤꯍꯔ ꯑꯂꯤ ꯁꯥꯍꯅ ꯂꯨꯆꯤꯡꯒꯅꯤ꯫ ꯂꯥꯏꯟ ꯑꯣꯐ ꯀꯟꯇ꯭ꯔꯣꯜ ꯄꯂꯤꯡ ꯑꯃꯁꯨꯡ ꯑꯇꯩꯗ ꯅꯣꯡꯃꯩ ꯀꯥꯞꯅꯗꯕ ꯌꯥꯎꯅ ꯑꯇꯩ ꯍꯤꯔꯝ ꯀꯌꯥꯗ ꯌꯥꯅꯕ ꯑꯃꯁꯨꯡ ꯋꯥꯈꯜ ꯇꯥꯃꯤꯟꯅꯈ꯭ꯔꯕ ꯃꯇꯨꯡꯗ ꯃꯤꯐꯝ ꯑꯁꯤ ꯇꯧꯅꯕ ꯋꯥꯔꯦꯞꯅꯈꯤꯕꯅꯤ꯫ ꯏꯟꯗꯁ ꯋꯥꯇꯔ ꯇ꯭ꯔꯤꯇꯤꯒꯤ ꯃꯇꯨꯡ ꯏꯟꯅ ꯅꯣꯡꯄꯣꯛ ꯊꯪꯕ ꯇꯨꯔꯦꯜꯁꯤꯡ, ꯍꯥꯏꯕꯗꯤ ꯁꯨꯇ꯭ꯔꯥꯁ, ꯕꯤꯁ ꯑꯃꯁꯨꯡ ꯔꯥꯕꯤꯒꯤ ꯏꯁꯤꯡ ꯆꯥꯎꯔꯥꯛꯅ 33 ꯃꯤꯂꯤꯌꯟ ꯑꯦꯀꯔ ꯐꯤꯠ, MAF, ꯆꯍꯤꯒꯤ ꯑꯣꯏꯅ ꯏꯟꯗꯤꯌꯥꯅ ꯁꯤꯖꯤꯟꯅꯕ, ꯑꯗꯨꯒ ꯅꯣꯡꯆꯨꯞ ꯊꯪꯕ ꯇꯨꯔꯦꯜꯁꯤꯡ ꯏꯟꯗꯁ, ꯖꯤꯂꯝ ꯑꯃꯁꯨꯡ ꯆꯤꯅꯕ ꯆꯥꯎꯔꯥꯛꯅ 135 MAF ꯆꯍꯤꯒꯤ ꯑꯣꯏꯅ ꯄꯥꯀꯤꯁꯇꯥꯟꯅ ꯁꯤꯖꯤꯟꯅꯕ ꯑꯁꯤꯅꯤ ꯍꯥꯏꯅꯁꯨ ꯄꯥꯎꯁꯤꯅ ꯃꯈꯥ ꯇꯥꯈꯤ꯫ ꯑꯇꯣꯞꯄ ꯄꯥꯎ ꯑꯃꯅ, ꯔꯁꯤꯌꯥꯒꯤ ꯀꯣꯚꯤꯗ-19 ꯚꯦꯛꯁꯤꯟ ꯁ꯭ꯄꯨꯠꯅꯤꯛ 5 ꯏꯟꯗꯤꯌꯥꯗ ꯁꯥꯔꯒꯅꯤ꯫ ꯏꯟꯗꯤꯌꯥꯒꯤ ꯕꯥꯏꯑꯣꯇꯦꯛ ꯀꯝꯄꯅꯤ ꯀꯌꯥ ꯔꯁꯤꯌꯥꯅ ꯁꯥꯕ ꯁ꯭ꯄꯨꯠꯅꯤꯛ 5 ꯁꯥꯕꯒꯤ ꯌꯥꯅꯆꯦ ꯁꯥꯏꯟ ꯀꯌꯥ ꯇꯧꯅꯔꯛꯂꯤ꯫ ꯃꯈꯣꯏꯁꯤꯡꯒꯤ ꯃꯅꯨꯡꯗ ꯍꯥꯏꯗ꯭ꯔꯕꯥꯗꯇ ꯕꯦꯁ ꯇꯧꯕ ꯚꯤꯔꯁꯣ ꯕꯥꯏꯑꯣꯇꯦꯛꯅ ꯇꯦꯛꯅꯣꯂꯣꯖꯤ ꯇ꯭ꯔꯥꯟꯁꯐꯔ ꯇꯧꯗꯨꯅ ꯄꯨꯟꯅ 200 ꯃꯤꯂꯤꯌꯟ ꯗꯣꯁ ꯆꯍꯤ ꯑꯃꯗ ꯄꯨꯊꯣꯛꯅꯕ, ꯍꯦꯇꯤꯔꯣ ꯒ꯭ꯔꯨꯞꯅ 100 ꯃꯤꯂꯤꯌꯟ ꯗꯣꯁ, ꯒ꯭ꯔꯥꯟ ꯐꯥꯔꯃꯥꯅ 252 ꯃꯤꯂꯤꯌꯟ ꯑꯃꯗꯤ ꯁ꯭ꯇꯦꯂꯤꯁ ꯕꯥꯏꯑꯣꯐꯥꯔꯃꯥꯅ 200 ꯃꯤꯂꯤꯌꯟ ꯗꯣꯁ ꯁꯥꯕ ꯍꯥꯏꯅꯁꯨ ꯌꯥꯅꯈꯤ꯫ ꯄꯟꯕ ꯌꯥꯏ, ꯁ꯭ꯄꯨꯇꯅꯤꯛ 5 ꯑꯁꯤ 91.6% ꯏꯐꯤꯁꯤꯌꯦꯟꯁꯤ ꯑꯣꯏꯕ ꯃꯥꯂꯦꯝꯒꯤ ꯂꯩꯕꯥꯛ 55ꯅ ꯑꯦꯄ꯭ꯔꯨꯚ ꯇꯧꯔꯕ ꯍꯤꯗꯥꯛꯅꯤ꯫ ꯃꯁꯤꯒꯤ ꯍꯤꯗꯥꯛ ꯑꯁꯤ ꯗꯥꯛꯇꯔ ꯔꯦꯗꯤꯅ ꯀ꯭ꯂꯤꯅꯤꯀꯦꯜ ꯇ꯭ꯔꯥꯌꯦꯜ ꯑꯃꯗꯤ ꯏꯟꯗꯤꯌꯥꯗ ꯗꯤꯁꯇ꯭ꯔꯤꯕ꯭ꯌꯨꯁꯟ ꯇꯧꯒꯗꯧꯔꯤ ꯍꯥꯏꯅꯁꯨ ꯄꯥꯎ ꯑꯁꯤꯅ ꯃꯈꯥ ꯇꯥꯅꯁꯨ ꯐꯣꯡꯗꯣꯔꯛꯂꯤ꯫ ꯑꯇꯣꯞꯄ ꯄꯥꯎ ꯑꯃꯅ, ꯑꯁꯇ꯭ꯔꯦꯂꯤꯌꯟꯒꯤ MPꯁꯤꯡꯅ ꯄꯥꯔꯂꯥꯃꯦꯟꯠꯀꯤ ꯄ꯭ꯔꯦꯌꯔ ꯔꯨꯝꯗ ꯅꯥꯇꯩ ꯆꯥꯗꯕ ꯇꯧꯔꯝꯕꯒꯤ ꯚꯤꯗꯤꯑꯣ ꯂꯤꯛ ꯑꯣꯏꯈ꯭ꯔꯦ꯫ ꯑꯁꯇ꯭ꯔꯦꯂꯤꯌꯟ MPꯁꯤꯡꯅ ꯄꯥꯔꯂꯥꯃꯦꯟꯠꯀꯤ ꯄ꯭ꯔꯦꯌꯔ ꯔꯨꯝꯕꯨ ꯍꯛꯊꯤꯅꯐꯝ ꯑꯣꯏꯅ ꯁꯤꯖꯤꯟꯅꯕꯒꯤ ꯚꯤꯗꯤꯑꯣ ꯚꯥꯏꯔꯦꯜ ꯑꯣꯏꯈ꯭ꯔꯕ ꯃꯇꯨꯡꯗ ꯈꯣꯏꯁꯥꯎꯅꯔꯕ ꯃꯤꯌꯥꯝꯒꯤ ꯏꯍꯧ ꯀꯌꯥ ꯂꯥꯛꯈ꯭ꯔꯦ꯫ ꯍꯥꯏꯔꯤꯕ ꯊꯧꯑꯣꯡ ꯑꯁꯤꯒꯤꯗꯃꯛ ꯄ꯭ꯔꯥꯏꯝ ꯃꯤꯅꯤꯁꯇꯔ ꯁ꯭ꯀꯣꯠ ꯃꯣꯔꯤꯁꯟꯅ ꯂꯩꯕꯥꯛꯄꯣꯛꯄ ꯅꯨꯃꯤꯠꯇ ꯄꯦꯟꯗꯕ ꯐꯣꯡꯗꯣꯛꯈ꯭ꯔꯦ꯫ ꯊꯧꯗꯣꯛ ꯑꯁꯤꯅ ꯄꯣꯂꯤꯇꯤꯛꯁꯇ ꯅꯨꯄꯤꯁꯤꯡꯕꯨ ꯑꯔꯥꯟꯕ ꯃꯤꯠꯌꯦꯡ ꯌꯦꯡꯕꯅꯤ ꯍꯥꯏꯅ ꯃꯍꯥꯛꯅ ꯄꯟꯈꯤ꯫ ꯃꯍꯥꯛꯅ ꯃꯍꯥꯛꯀꯤ ꯁꯤꯇꯤꯖꯦꯟꯁꯤꯡꯗ ꯀꯜꯆꯔꯒꯤ ꯑꯍꯣꯡꯕ ꯑꯃ ꯄꯨꯔꯛꯅꯕ ꯍꯣꯠꯅꯔꯤ ꯍꯥꯏꯈꯤ꯫ ꯃꯣꯔꯤꯁꯟꯒꯤ ꯀꯣꯃꯦꯟ ꯑꯁꯤ ꯑꯁꯇ꯭ꯔꯦꯂꯤꯌꯟꯒꯤ ꯅ꯭ꯌꯨꯁꯄꯦꯄꯔ ꯑꯃꯁꯨꯡ TV channel 10ꯗ ꯊꯧꯗꯣꯛ ꯑꯗꯨꯒꯤ ꯚꯤꯗꯤꯑꯣ ꯊꯥꯗꯣꯔꯛꯈ꯭ꯔꯕ ꯃꯇꯨꯡ ꯄꯨꯡ 1ꯒꯤ ꯃꯇꯝꯗ ꯂꯧꯊꯣꯛꯈꯤꯕꯅꯤ꯫ ꯅꯨꯄꯤ ꯁ꯭ꯇꯥꯐ ꯀꯌꯥꯒꯤ ꯔꯦꯞꯅꯆꯤꯡꯕ ꯀꯌꯥꯁꯨ ꯌꯥꯎꯔꯝꯕ ꯌꯥꯏ ꯍꯥꯏꯅ ꯆꯤꯡꯅꯔꯤꯕ ꯋꯥꯊꯣꯛ ꯑꯁꯤꯒꯤ ꯄꯦꯟꯗꯕ ꯐꯣꯡꯗꯣꯛꯄꯒꯤ ꯋꯥꯐꯝ ꯑꯃꯗ ꯑꯁꯇ꯭ꯔꯦꯂꯤꯌꯟ MP ꯑꯁꯤꯅ ꯍꯥꯏ, "ꯑꯩꯒꯤ ꯏꯆꯟ, ꯑꯩꯒꯤ ꯏꯃꯥ, ꯅꯨꯄꯤ ꯍꯥꯏꯕꯁꯤ ꯑꯩꯈꯣꯏꯒꯤ ꯄꯨꯟꯁꯤꯒꯤ ꯍꯧꯔꯛꯐꯝꯅꯤ꯫ ꯃꯈꯣꯏꯕꯨ ꯑꯩꯈꯣꯏꯅ ꯏꯀꯥꯏ ꯈꯨꯝꯅꯒꯗꯕꯅꯤ꯫ ꯃꯁꯤ ꯉꯥꯛꯄꯅ ꯑꯩꯍꯥꯛ ꯐꯝ ꯑꯁꯤ ꯌꯧꯔꯛꯈꯤꯕꯅꯤ" ꯍꯥꯏꯅꯁꯨ ꯄꯥꯎ ꯑꯁꯤꯅ ꯃꯈꯥ ꯇꯥꯅꯁꯨ ꯐꯣꯡꯗꯣꯔꯛꯂꯤ꯫ ꯂꯣꯏꯁꯤꯜꯂꯛꯄ ꯑꯣꯏꯅ ꯃꯅꯤꯄꯨꯔꯒꯤ ꯄꯥꯎ ꯑꯃꯈꯛꯇꯪ ꯍꯥꯞꯆꯔꯝꯒꯦ꯫ ꯁꯣꯂꯤꯗ ꯋꯦꯁ ꯃꯦꯅꯦꯖꯃꯦꯟꯠꯒꯤ ꯋꯦꯁ ꯇꯨ ꯏꯅꯔꯖꯤ ꯄ꯭ꯂꯥꯟꯠ ꯁꯪꯒꯥꯈ꯭ꯔꯦ꯫ ꯐꯠꯇ ꯍꯥꯎꯗꯤꯗꯒꯤ ꯃꯩ ꯁꯨꯡꯂꯒꯅꯤ, ꯂꯣꯛꯇꯥꯛꯀꯤ ꯐꯨꯝꯗꯤꯗꯒꯤ ꯏꯊꯥꯅꯣꯜ ꯁꯨꯡꯅꯕ ꯍꯣꯠꯅꯔꯤ꯫ ꯁꯣꯂꯤꯗ ꯋꯦꯁ ꯃꯦꯅꯦꯖꯃꯦꯟꯠꯒꯤ ꯁꯔꯨꯛ ꯑꯃ ꯑꯣꯏꯅ ꯋꯦꯁ ꯇꯨ ꯏꯅꯔꯖꯤ ꯄ꯭ꯂꯥꯟꯠ ꯉꯁꯤ ꯆꯤꯐ ꯃꯤꯅꯤꯁꯇꯔ N ꯕꯤꯔꯦꯟꯅ CM ꯁꯦꯀ꯭ꯔꯦꯇꯔꯤꯌꯦꯠꯇ ꯃꯔꯤ ꯂꯩꯅꯕ ꯑꯣꯐꯤꯁꯤꯌꯦꯜꯁꯤꯡꯒ ꯂꯣꯏꯅꯅ ꯁꯪꯒꯥꯈ꯭ꯔꯦ꯫ ꯚꯤꯗꯤꯑꯣ ꯀꯟꯐꯔꯦꯟꯁꯤꯡꯒꯤ ꯈꯨꯠꯊꯥꯡꯗ ꯁꯪꯒꯥꯈꯤꯕ ꯊꯧꯔꯝ ꯑꯗꯨꯗ CMꯅ ꯍꯥꯏ, ꯍꯧꯖꯤꯛꯇꯤ ꯃꯤꯌꯥꯝꯅ ꯇꯨꯔꯦꯜꯗ ꯑꯃꯗꯤ ꯏꯁꯤꯡ ꯈꯣꯡꯁꯤꯡꯗ ꯐꯠꯇ ꯍꯥꯎꯗꯤꯁꯤꯡ ꯂꯪꯁꯤꯟꯕ ꯇꯧꯕꯤꯔꯅꯨ꯫ ꯃꯐꯝ ꯆꯥꯅ ꯑꯃꯣꯠ ꯑꯀꯥꯏꯁꯤꯡ ꯄꯩꯁꯤꯟꯗꯨꯅ ꯊꯝꯕꯤꯌꯨ꯫ ꯑꯃꯣꯠ ꯑꯀꯥꯏꯁꯤꯡ ꯑꯁꯤꯒꯤ ꯃꯍꯨꯠꯀꯤ ꯈꯨꯠꯊꯥꯡꯗ ꯂꯧꯈꯠꯀꯅꯤ꯫ ꯑꯗꯨꯒ ꯂꯝꯗꯦꯡꯗ ꯄꯨꯔꯒꯅꯤ꯫ ꯃꯁꯤꯗ ꯃꯩꯗ ꯑꯣꯟꯊꯣꯛꯇꯨꯅ ꯁ꯭ꯇꯦꯠ ꯑꯁꯤꯒꯤ ꯑꯆꯧꯕ ꯀꯥꯟꯅꯕ ꯑꯣꯏꯔꯒꯅꯤ꯫ ꯃꯍꯥꯛꯅ ꯍꯥꯏ, ꯁ꯭ꯇꯦꯠ ꯑꯁꯤꯒꯤ ꯁꯦꯟꯃꯤꯠꯂꯣꯟꯗ ꯀꯥꯟꯅꯕ ꯄꯤꯒꯗꯕ ꯄ꯭ꯔꯣꯖꯦꯛ ꯈꯔ ꯂꯩꯉꯥꯛꯅ ꯆꯥꯡꯌꯦꯡ ꯇꯧꯔꯤ꯫ ꯂꯣꯛꯇꯥꯛꯇ ꯂꯩꯔꯤꯕ ꯐꯨꯝꯗꯤꯁꯤꯡ ꯑꯁꯤ ꯏꯊꯥꯅꯣꯜ ꯁꯨꯡꯅꯕ ꯍꯣꯠꯅꯔꯒꯅꯤ꯫ ꯃꯁꯤꯒꯤ ꯃꯇꯥꯡꯗ ꯑꯈꯪ ꯑꯍꯩꯁꯤꯡ ꯇꯥꯟꯅꯕ ꯂꯩꯈ꯭ꯔꯦ꯫ ꯃꯁꯤꯅ ꯌꯥꯔꯕꯗꯤ ꯃꯅꯤꯄꯨꯔꯒꯤ ꯑꯣꯏꯅ ꯑꯆꯧꯕ ꯔꯦꯚꯤꯅ꯭ꯌꯨ ꯂꯥꯛꯂꯒꯅꯤ꯫ ꯃꯅꯤꯄꯨꯔꯒꯤ ꯃꯤꯌꯥꯝꯅ ꯊꯦꯡꯅꯔꯤꯕ ꯈꯨꯠꯆꯥꯗꯕꯁꯤ ꯍꯨꯟꯗꯣꯛꯐꯝ ꯂꯩꯇꯕ ꯑꯁꯤꯅꯤ꯫ ꯑꯃꯣꯠꯄ ꯍꯥꯏꯕꯁꯤ ꯀꯅꯥꯅꯁꯨ ꯊꯝꯅꯤꯡꯗꯦ꯫ ꯍꯧꯖꯤꯛꯇꯤ ꯃꯐꯝ ꯆꯥꯅ ꯍꯨꯟꯗꯣꯛꯐꯝ ꯂꯩꯔꯦ ꯍꯥꯏꯕꯒ ꯂꯣꯏꯅꯅ ꯉꯁꯤ ꯁꯪꯒꯥꯔꯤꯕ ꯄ꯭ꯂꯥꯟ ꯑꯁꯤꯅ ꯑꯃꯣꯠꯄꯁꯤꯡ ꯑꯁꯤ ꯀꯥꯟꯅꯕꯗ ꯑꯣꯟꯊꯣꯛꯂꯒꯅꯤ ꯍꯥꯏꯈꯤ ꯍꯥꯏꯅꯁꯨ ꯄꯥꯎ ꯑꯁꯤꯅ ꯃꯈꯥ ꯇꯥꯅ ꯐꯣꯡꯗꯣꯔꯛꯂꯤ꯫ ꯑꯗꯣ ꯃꯌꯥꯝ, ꯍꯧꯖꯤꯛꯀꯤ ꯑꯣꯏꯅꯗꯤ ꯄꯥꯎꯁꯤ ꯃꯇꯥꯡ ꯑꯁ꯭ꯋꯥꯏ ꯂꯣꯏꯁꯤꯟꯖꯔꯒꯦ꯫ ꯑꯗꯨꯒ ꯃꯔꯛ ꯊꯠꯅ ꯑꯅꯧꯕ ꯏ-ꯄꯥꯎ ꯂꯩꯔꯒꯗꯤ ꯁꯨꯡꯁꯣꯏ ꯁꯣꯏꯗꯅ ꯃꯌꯥꯝꯗ ꯑꯞꯗꯦꯠ ꯄꯤꯖꯔꯛꯀꯦ ꯍꯥꯏꯅ ꯃꯅꯤꯄꯨꯔ ꯇꯣꯞ ꯆꯦꯅꯦꯜꯒꯤ ꯃꯥꯏꯀꯩꯗꯒꯤ ꯔꯤꯀ꯭ꯋꯦꯁ ꯇꯧꯖꯔꯤ꯫ ꯑꯃꯁꯨꯡ ꯄꯥꯊꯣꯛꯆꯈꯤꯕꯗ ꯁꯣꯏꯈꯤꯕ ꯂꯥꯟꯈꯤꯕ ꯀꯌꯥ ꯌꯥꯎꯔꯁꯨ ꯃꯌꯥꯝꯅ ꯉꯥꯛꯄꯤꯒꯅꯤ꯫ And thank you.